ꯅꯦꯆꯔꯦꯜ ꯅꯝꯕꯔ NA, URLꯅꯦ, natural number. Natural ꯅꯝꯕꯔꯁꯦ ꯀꯩꯅꯣ ꯍꯥꯏꯀꯥꯟꯗ, ꯑꯉꯥꯡ ꯑꯣꯏꯔꯤꯉꯩꯗꯒꯤ ꯃꯁꯤꯡ ꯊꯤꯕꯗ ꯁꯤꯖꯤꯟꯅꯔꯛꯄꯗꯣ, 1, 2, 3, 4, 5, 6, 7 ꯍꯥꯏꯅ ꯁꯤꯖꯤꯟꯅꯔꯛꯏꯀꯣ꯫ ꯁꯦ 1, 2, 3, 4, 5꯫ ꯍꯥꯏꯕꯗꯤ 1ꯗꯒꯤ ꯍꯧꯔꯒ ꯃꯁꯤꯡ ꯊꯤꯕꯗ ꯁꯤꯖꯤꯟꯅꯔꯛꯏꯕ ꯅꯝꯕꯔꯗꯣ, ꯑꯗꯣ ꯑꯩꯈꯣꯏꯅ ꯅꯦꯆꯔꯦꯜ ꯀꯧꯕꯅꯦ꯫ ꯌꯥꯔꯦꯀꯣ? ꯃꯇꯝ ꯈꯨꯗꯤꯡꯃꯛꯇ ꯑꯩꯈꯣꯏꯅ ꯅꯦꯆꯔꯦꯜ ꯅꯝꯕꯔꯁꯦ ꯀꯌꯥꯗꯒꯤ ꯁ꯭ꯇꯥꯔꯠ ꯇꯧꯒꯅꯤ? 1ꯗꯒꯤ ꯁ꯭ꯇꯥꯔꯠ ꯇꯧꯒꯅꯤ꯫ ꯑꯗꯨꯒ ꯑꯔꯣꯏꯕꯗꯤ ꯂꯩꯕ꯭ꯔꯥ? ꯂꯩꯇꯦ꯫ ꯃꯥꯁꯦ ꯏꯟꯐꯥꯏꯅꯥꯏꯠ ꯅꯝꯕꯔꯅꯦ꯫ ꯍꯥꯏꯕꯗꯤ ꯅꯦꯆꯔꯦꯜ ꯅꯝꯕꯔ 10 ꯍꯥꯏꯔꯁꯤ, 10ꯒꯤ ꯃꯊꯪꯗ 11 ꯂꯥꯛꯀꯅꯤ, 12 ꯂꯥꯛꯀꯅꯤ, 13 ꯂꯥꯛꯀꯅꯤ, 14 ꯂꯥꯛꯀꯅꯤ꯫ ꯃꯨꯟꯅ ꯇꯥꯎꯀꯣ, ꯂꯥꯡꯒꯅꯨ, ꯅꯣꯏꯒꯤ ꯈꯪꯅꯅꯕꯅꯤ꯫ ꯑꯗꯨꯒ ꯁꯤꯗ ꯂꯩꯕ ꯅꯝꯕꯔꯁꯦ, ꯅꯦꯆꯔꯦꯜ ꯅꯝꯕꯔ, ꯑꯦꯅꯤ ꯅꯦꯆꯔꯦꯜ ꯅꯝꯕꯔ ꯑꯃ, ꯃꯥꯒꯤ ꯅꯦꯛꯁꯇ ꯂꯩꯒꯗꯧꯕ ꯅꯦꯆꯔꯦꯜ ꯅꯝꯕꯔꯁꯦ ꯀꯅꯥ ꯑꯣꯏꯒꯅꯤ ꯍꯥꯏ ꯀꯥꯟꯗ, ꯂꯩꯔꯤꯕ ꯅꯝꯕꯔꯗꯨꯗ ꯄ꯭ꯂꯁ 1 ꯇꯧꯔꯀꯥꯟꯗ ꯇꯥꯕꯗꯣ, ꯍꯥꯏꯗꯤ 1ꯗ ꯄ꯭ꯂꯁ ꯇꯧꯔꯗꯤ 2 ꯇꯥꯕ꯭ꯔꯥ? ꯇꯥꯏꯀꯣ? ꯑꯗꯨꯃꯥꯏꯅ ꯇꯧꯔꯒ ꯑꯩꯈꯣꯏꯅ 1ꯁꯤꯅ ꯅꯦꯆꯔꯦꯜ ꯅꯝꯕꯔ ꯑꯃ ꯑꯣꯏꯔꯒꯗꯤ ꯅꯦꯛꯁꯇꯨꯅ ꯅꯦꯆꯔꯦꯜ ꯅꯝꯕꯔ 2 ꯑꯣꯏꯔꯅꯤ, 3 ꯑꯣꯏꯔꯅꯤ, 4 ꯑꯣꯏꯔꯅꯤ, ꯑꯃꯃꯝ ꯑꯃꯃꯝ ꯍꯦꯟꯒꯠꯂꯒ ꯆꯠꯈꯤꯅꯦꯕ꯫ ꯇꯥꯏꯀꯣ? ꯍꯥꯏꯔꯤꯕꯁꯤꯒꯤ ꯅꯝꯕꯔ ꯁꯤꯔꯤꯁꯁꯦ ꯑꯩꯈꯣꯏꯅ ꯅꯦꯆꯔꯦꯜ ꯅꯝꯕꯔ ꯍꯥꯏꯔꯒ ꯈꯪꯅꯩ꯫ ꯌꯥꯔꯅꯤꯀꯣ? Natural number. ꯑꯗꯨꯗꯤ ꯁꯥꯔ, ꯑꯩꯈꯣꯏꯅ ꯊꯦꯡꯅꯕꯗ 0 ꯍꯥꯏꯕ ꯅꯝꯕꯔ ꯑꯃꯁꯨ ꯊꯦꯡꯅꯩ꯫ ꯊꯦꯡꯅꯗ꯭ꯔꯣ? 0 ꯍꯥꯏꯕ ꯅꯝꯕꯔ ꯑꯃꯁꯨ ꯂꯩꯇ꯭ꯔꯣ? 0ꯁꯤꯗꯤ ꯑꯩꯈꯣꯏꯅ ꯅꯦꯆꯔꯦꯜ ꯅꯝꯕꯔꯗ ꯌꯥꯎꯕ꯭ꯔꯥ? ꯌꯥꯎꯗꯦ ꯀꯣ꯫ 0ꯁꯤꯗꯤ ꯅꯦꯆꯔꯦꯜ ꯅꯝꯕꯔꯗ ꯌꯥꯎꯕ꯭ꯔꯥ? ꯌꯥꯎꯗꯦ ꯀꯣ꯫ ꯅꯦꯆꯔꯦꯜ ꯅꯝꯕꯔꯗꯤ ꯀꯌꯥꯗꯒꯤ ꯍꯧꯕ? 1ꯗꯒꯤ ꯍꯧꯏ꯫ ꯌꯥꯔꯅꯤꯀꯣ? ꯃꯊꯪꯗ ꯑꯃꯨꯛ ꯌꯦꯡꯉꯣ, ꯍꯣꯜ ꯅꯝꯕꯔ ꯍꯥꯏꯕ ꯑꯃ ꯂꯩ, WHOLE, hall number ꯀꯣ, ꯍꯣꯜ ꯅꯝꯕꯔ꯫ ꯍꯣꯜ ꯅꯝꯕꯔ ꯍꯥꯏꯔꯤꯕ ꯅꯝꯕꯔꯁꯦ, ꯁꯤꯅ ꯀꯔꯤꯗꯒꯤ ꯍꯧꯒꯦ ꯍꯥꯏ ꯀꯥꯟꯗ, 0ꯗꯒꯤ ꯍꯧꯕ ꯀꯣ, 0ꯗꯒꯤ ꯍꯧꯕ, ꯑꯗꯨꯒ 1, 2, 3, 4, ꯑꯗꯨꯒ ꯆꯠꯈꯤꯕ꯫ ꯌꯥꯏꯀꯣ? ꯑꯗꯨ ꯑꯩꯈꯣꯏꯅ ꯍꯣꯜ ꯅꯝꯕꯔꯁꯦ ꯀꯩꯅꯣ ꯍꯥꯏꯔꯒꯗꯤ ꯀꯣ, ꯍꯣꯜ ꯅꯝꯕꯔꯁꯦ ꯀꯔꯝ ꯀꯔꯝꯕ ꯅꯝꯕꯔꯅꯣ ꯍꯥꯏꯕ ꯃꯇꯝꯗ, ꯅꯦꯆꯔꯦꯜ ꯅꯝꯕꯔ ꯀꯣ, ꯑꯦꯂꯣꯡ ꯋꯤꯠ 0꯫ ꯅꯦꯆꯔꯦꯜ ꯅꯝꯕꯔꯗꯨꯗ 0 ꯌꯥꯎꯔꯛꯄ ꯅꯝꯕꯔ ꯁꯤꯔꯤꯁꯇꯣ ꯑꯩꯈꯣꯏꯅ ꯍꯣꯜ ꯅꯝꯕꯔ ꯍꯥꯏ ꯈꯪꯅꯒꯅꯤ꯫ ꯌꯥꯔꯅꯤꯀꯣ? ꯃꯊꯪꯗ ꯑꯩꯈꯣꯏꯅ ꯁꯦ, ꯏꯟꯇꯤꯖꯔ꯫ ꯏꯟꯇꯤꯖꯔ ꯍꯥꯏꯕ ꯑꯃꯨꯛ ꯂꯩ꯫ ꯏꯟꯇꯤꯖꯔꯁꯤꯅ ꯀꯩꯅꯣ ꯍꯥꯏꯔꯒꯗꯤ, ꯏꯟꯇꯤꯖꯔꯁꯦ ꯀꯣ, ꯖꯤꯔꯣꯁꯨ ꯌꯥꯎꯗꯣꯏꯅꯤ ꯀꯣ, ꯑꯗꯨꯒ 1, 2, 3, 4, 5꯫ ꯍꯥꯏꯗꯤ ꯁꯤ ꯀꯩꯅꯣ? ꯍꯣꯜ ꯅꯝꯕꯔ ꯅꯠꯇ꯭ꯔꯣ? ꯍꯣꯜ ꯅꯝꯕꯔꯁꯤꯗ ꯏꯟꯀ꯭ꯂꯨꯗꯤꯡ ꯅꯠꯇ꯭ꯔꯒ ꯑꯦꯂꯣꯡ ꯋꯤꯠ ꯅꯠꯇ꯭ꯔꯒꯅ ꯍꯣꯜ ꯅꯝꯕꯔꯁꯤꯒ ꯂꯣꯏꯅꯅ ꯅꯦꯒꯦꯇꯤꯞ ꯅꯝꯕꯔ ꯌꯥꯎꯕ, ꯁꯣꯝꯗ 1 ꯁꯨꯃꯥꯏꯅ ꯆꯠꯈꯤꯕ, -2, -3 ꯀꯣ, ꯑꯗꯨꯝ ꯆꯠꯈꯤꯕ꯫ ꯁꯤ ꯑꯩꯈꯣꯏꯅ ꯏꯟꯇꯤꯖꯔ ꯍꯥꯏꯔ ꯈꯪꯅꯒꯅꯦꯕ꯫ ꯑꯃꯨꯛꯀ ꯍꯜꯂꯛꯀꯦ, ꯏꯟꯇꯤꯖꯔ ꯍꯥꯏꯔꯒꯗꯤ ꯅꯦꯆꯔꯦꯜ ꯅꯝꯕꯔꯗꯨꯗ along with zero and the negative number꯫ Negative number ꯍꯥꯏꯗꯤ ꯈꯪꯕ꯭ꯔꯣ? ꯅꯦꯒꯦꯇꯤꯞ ꯅꯝꯕꯔ ꯍꯥꯏꯔꯒꯗꯤ ꯀꯩꯅꯣ ꯍꯥꯏꯀꯥꯟꯗ, ꯅꯪꯒꯤ ꯑꯦꯅꯤ ꯅꯝꯕꯔ ꯑꯃ, ꯑꯩꯅ ꯏꯔꯤꯁꯦ 5ꯅꯦ ꯅꯠꯇ꯭ꯔꯥ? ꯁꯤꯒꯤ 5ꯁꯦ ꯄ꯭ꯂꯁ ꯑꯣꯏꯔꯒꯗꯤ ꯃꯥꯁꯦ ꯄꯣꯖꯤꯇꯤꯞ ꯅꯝꯕꯔ ꯑꯣꯏꯒꯗꯧꯕ, ꯑꯗꯨꯒ -5 ꯍꯥꯏꯔꯒꯗꯤ ꯅꯦꯒꯦꯇꯤꯞ ꯅꯝꯕꯔ ꯑꯣꯏꯒꯗꯧꯕ꯫ ꯌꯥꯅꯤꯀꯣ? ꯑꯗꯨꯅ +5 ꯏꯕꯁꯤꯅ ꯄꯣꯖꯤꯇꯤꯞ ꯅꯝꯕꯔ, -5 ꯏꯕꯁꯤꯅ ꯅꯦꯒꯦꯇꯤꯞ ꯅꯝꯕꯔ ꯀꯣ꯫ ꯑꯩꯈꯣꯏꯅ -5ꯇꯤ ꯏꯅꯩ, ꯑꯗꯨꯒ +5 ꯍꯥꯏꯕꯁꯤꯗꯤ ꯏꯅꯗꯦ꯫ ꯀꯃꯥꯏꯅ ꯏ? +5ꯇꯤ ꯑꯩꯈꯣꯏꯅ 5 ꯈꯛꯇꯪ ꯏ꯫ ꯃꯇꯝ ꯈꯨꯗꯤꯡꯃꯛꯇ ꯑꯩꯈꯣꯏꯅ 5 ꯈꯛ ꯏꯔꯝꯕ, 2 ꯈꯛ ꯏꯔꯝꯕ, 1 ꯈꯛ ꯏꯔꯝꯕꯗꯣ, ꯃꯥꯒꯤ ꯃꯃꯥꯡꯗ ꯄ꯭ꯂꯁꯀꯤ ꯁꯥꯏꯟ ꯂꯩ ꯍꯥꯏꯅ ꯈꯟꯒꯗꯧꯕ ꯀꯣ꯫ ꯑꯗꯨꯅ ꯃꯣꯏꯁꯦ ꯑꯩꯈꯣꯏꯅ ꯄꯣꯖꯤꯇꯤꯞ ꯅꯝꯕꯔ ꯀꯧꯋꯦ, ꯁꯤꯅ ꯑꯩꯈꯣꯏꯅ ꯅꯦꯒꯦꯇꯤꯞ ꯅꯝꯕꯔ ꯀꯧꯋꯦ꯫ ꯌꯥꯅꯤꯀꯣ? Positive number, negative number. ꯌꯥꯔꯦꯀꯣ? ꯑꯗꯨ ꯏꯟꯇꯤꯖꯔꯁ ꯂꯥꯛꯏꯁꯦ ꯀꯩꯅꯣ? ꯄꯣꯖꯤꯇꯤꯞ ꯅꯝꯕꯔꯁꯨ ꯌꯥꯎꯕ, ꯅꯦꯒꯦꯇꯤꯞ ꯅꯝꯕꯔꯁꯨ ꯌꯥꯎꯕ ꯀꯣ, ꯑꯗꯨꯒ ꯖꯤꯔꯣꯁꯨ ꯌꯥꯎꯕ꯫ ꯍꯥꯏꯔꯤꯕ ꯅꯝꯕꯔꯗꯣ ꯑꯩꯈꯣꯏꯅ ꯏꯟꯇꯤꯖꯔꯁ ꯍꯥꯏꯔ ꯈꯪꯅꯒꯅꯤ꯫ ꯌꯥꯔꯅꯤ ꯀꯣ? ꯑꯗꯨꯗꯤ ꯁꯤꯗ ꯌꯦꯡꯉꯣ, ꯅꯦꯆꯔꯦꯜ ꯅꯝꯕꯔ ꯈꯨꯗꯤꯡꯃꯛ ꯍꯣꯜ ꯅꯝꯕꯔꯗ ꯌꯥꯎꯏ꯫ ꯌꯥꯏꯀꯣ? ꯅꯦꯆꯔꯦꯜ ꯅꯝꯕꯔ ꯈꯨꯗꯤꯡꯃꯛ ꯍꯣꯜ ꯅꯝꯕꯔꯗ ꯌꯥꯎꯏ꯫ ꯍꯣꯜ ꯅꯝꯕꯔ ꯈꯨꯗꯤꯡꯃꯛꯇꯤ ꯅꯦꯆꯔꯦꯜ ꯅꯝꯕꯔꯗ ꯌꯥꯎꯕ꯭ꯔꯥ? ꯌꯥꯎꯗꯕ ꯑꯃ ꯌꯥꯎꯏ꯫ ꯀꯔꯤ ꯅꯝꯕꯔꯅꯣ? ꯖꯤꯔꯣ꯫ ꯆꯨꯝꯃꯦ, ꯒꯨꯗ꯫ ꯖꯤꯔꯣꯁꯤꯗꯤ ꯅꯦꯆꯔꯦꯜ ꯅꯝꯕꯔꯗ ꯌꯥꯎꯗꯦ꯫ ꯅꯦꯆꯔꯦꯜ ꯅꯝꯕꯔ 1, 2, 3 ꯈꯨꯗꯤꯡꯃꯛꯇꯤ ꯍꯣꯜ ꯅꯝꯕꯔꯗ ꯌꯥꯎꯏ꯫ ꯑꯗꯨꯅ ꯍꯣꯜ ꯅꯝꯕꯔ ꯈꯨꯗꯤꯡꯃꯛ ꯅꯦꯆꯔꯦꯜ ꯅꯝꯕꯔꯗ ꯌꯥꯎꯗꯦ, ꯇꯧꯕꯇꯕꯨ ꯅꯦꯆꯔꯦꯜ ꯅꯝꯕꯔ ꯈꯨꯗꯤꯡꯃꯛꯇꯤ ꯍꯣꯜ ꯅꯝꯕꯔꯗ ꯌꯥꯎꯏ꯫ ꯌꯥꯔꯅꯤꯀꯣ? ꯑꯗꯨꯃꯥꯏꯅ ꯇꯧꯔꯒ ꯏꯟꯇꯤꯖꯔ꯫ ꯏꯟꯇꯤꯖꯔꯁꯤꯗꯗꯤ ꯍꯣꯜ ꯅꯝꯕꯔ ꯈꯨꯗꯤꯡꯃꯛ, ꯅꯦꯆꯔꯦꯜ ꯅꯝꯕꯔ ꯈꯨꯗꯤꯡꯃꯛ ꯏꯟꯇꯤꯖꯔꯁꯤꯗ ꯂꯣꯏ ꯌꯥꯎꯋꯦꯕ꯫ ꯌꯥꯔꯅꯤ ꯀꯣ? ꯏꯟꯇꯤꯖꯔꯁꯇ ꯀꯩꯀꯩ ꯌꯥꯎꯋꯦꯕ? ꯍꯣꯜ ꯅꯝꯕꯔꯁꯨ, ꯅꯦꯆꯔꯦꯜ ꯅꯝꯕꯔꯁꯨ ꯂꯣꯏꯅꯃꯛ ꯌꯥꯎꯏ꯫ ꯑꯗꯨꯗꯒꯤ ꯑꯍꯦꯟꯕꯗ ꯃꯉꯣꯟꯗ ꯑꯃꯨꯛ ꯌꯥꯎꯔꯛꯏꯁꯦ ꯅꯦꯒꯦꯇꯤꯞ꯫ ꯚꯦꯔꯤ ꯒꯨꯗ꯫ ꯅꯦꯒꯦꯇꯤꯞ ꯅꯝꯕꯔ ꯑꯃꯨꯛꯁꯨ ꯌꯥꯎꯋꯦꯕ꯫ ꯆꯨꯝꯃꯤꯀꯣ? ꯑꯗꯨꯗꯤ ꯃꯈꯥ ꯇꯥꯕ ꯑꯩꯈꯣꯏ ꯌꯦꯡꯁꯤ꯫ ꯃꯈꯥ ꯇꯥꯕꯗ ꯔꯦꯁꯅꯦꯜ ꯅꯝꯕꯔ ꯌꯦꯡꯁꯤ꯫ Rational number, RATION N, rational number. Rational ꯅꯝꯕꯔꯁꯦ ꯀꯔꯤꯅꯣ ꯍꯥꯏꯕ? ꯏꯪꯂꯤꯁꯇ ꯍꯥꯏꯔꯒꯗꯤ ꯔꯦꯁꯅꯦꯜ ꯅꯝꯕꯔꯁꯦ a number which can be, ꯀꯣ, written in the form of P by Q, ꯀꯣ꯫ ꯑꯃꯨꯛꯀ ꯍꯜꯂꯛꯀꯦ꯫ ꯑꯩꯈꯣꯏꯅ ꯅꯝꯕꯔ ꯑꯃ P by Qꯒꯤ ꯃꯑꯣꯡꯗ ꯏꯕ ꯉꯝꯕ, ꯀꯣ, where, ꯀꯣ, P and Qꯁꯦ, P and Qꯁꯦ belongs to ꯀꯅꯥꯗ? ꯏꯟꯇꯤꯖꯔꯗ꯫ ꯁꯤꯒꯤ ꯏꯟꯇꯤꯖꯔꯁꯦ, ꯍꯥꯏꯗꯤ P and Qꯁꯦ are integers ꯑꯣꯏꯒꯗꯧꯕ꯫ ꯌꯥꯅꯤꯀꯣ? ꯑꯃꯨꯛꯀ ꯍꯜꯂꯛꯀꯦ꯫ ꯔꯦꯁꯅꯦꯜ ꯅꯝꯕꯔ ꯍꯥꯏꯕꯁꯤ ꯀꯔꯤꯅꯣ ꯍꯥꯏꯔꯒꯗꯤ, ꯃꯥꯁꯦ ꯑꯩꯈꯣꯏꯅ P by Qꯒꯤ ꯃꯑꯣꯡꯗ ꯏꯕ ꯉꯝꯕ, ꯑꯗꯨꯒ Pꯒ Qꯒꯁꯦ ꯏꯟꯇꯤꯖꯔꯁ ꯑꯣꯏꯒꯗꯧꯕ, ꯑꯗꯨꯒ Qꯁꯤꯅ 0 ꯑꯣꯏꯕ ꯌꯥꯗꯕ, ꯑꯗꯨꯒꯨꯝꯕ ꯃꯈꯜꯒꯤ ꯅꯝꯕꯔꯗꯣ ꯑꯩꯈꯣꯏꯅ ꯔꯦꯁꯅꯦꯜ ꯅꯝꯕꯔ ꯍꯥꯏꯔꯒ ꯈꯪꯅꯒꯅꯤ꯫ ꯑꯣꯀꯦ, ꯁꯥꯔ, ꯑꯗꯨꯗꯤ ꯁꯤꯗ P by Q ꯍꯥꯏꯁꯦ ꯀꯩꯅꯣ? ꯑꯗꯨꯗꯤ ꯑꯩꯈꯣꯏꯗꯤ ꯒ꯭ꯌꯥꯟ ꯇꯥꯗꯦ꯫ ꯌꯥꯏꯀꯣ? P by Q ꯍꯥꯏꯔꯒꯗꯤ ꯀꯔꯤꯅꯣ ꯍꯥꯏꯀꯥꯟꯗ, ꯁꯦ, ꯑꯩꯈꯣꯏꯅ 5 ꯕꯥꯏ 6 ꯍꯥꯏꯔꯦ꯫ ꯈꯪꯉꯤꯀꯣ? ꯀꯔꯤ ꯀꯧꯏ ꯁꯦ? ꯁꯤ ꯅꯝꯕꯔꯁꯦ ꯀꯔꯤ ꯀꯧꯏ? ꯐ꯭ꯔꯦꯛꯁꯟ꯫ ꯐ꯭ꯔꯦꯛꯁꯟ ꯅꯠꯇ꯭ꯔꯣ? ꯃꯥꯅꯤ, ꯐ꯭ꯔꯦꯛꯁꯟꯅꯤ꯫ ꯁꯤꯒꯤ ꯐ꯭ꯔꯦꯛꯁꯟꯁꯤꯗ ꯃꯊꯛ ꯊꯪꯕꯗ ꯂꯩꯔꯤꯕ ꯅꯝꯕꯔꯁꯦ ꯀꯔꯤ ꯀꯧꯋꯦꯕ? ꯅ꯭ꯌꯨꯃꯔꯦꯇꯔ꯫ ꯆꯨꯝꯃꯤꯀꯣ? ꯅ꯭ꯌꯨꯃꯔꯦꯇꯔ꯫ ꯃꯈꯥꯒꯤꯁꯤꯅ ꯀꯔꯤ ꯀꯧꯋꯦꯕ? ꯗꯤꯅꯣꯃꯤꯅꯦꯇꯔ ꯀꯣ, ꯗꯤꯅꯣꯃꯤꯅꯦꯇꯔ꯫ ꯑꯗꯨꯗꯤ ꯅ꯭ꯌꯨꯃꯔꯦꯇꯔꯒ ꯗꯤꯅꯣꯃꯤꯅꯦꯇꯔꯒ ꯁꯨꯃꯥꯏꯅ ꯏꯕ ꯌꯥꯕ ꯅꯝꯕꯔꯁꯤꯡꯗꯣ ꯂꯩꯕ ꯅꯝꯕꯔꯁꯤꯡꯗꯨꯅꯤ ꯑꯩꯈꯣꯏꯅ ꯔꯦꯁꯅꯦꯜ ꯅꯝꯕꯔ ꯍꯥꯏꯗꯣꯏꯁꯦ꯫ ꯌꯥꯏꯀꯣ? ꯑꯗꯣ ꯂꯥꯁꯇ ꯂꯥꯛꯏꯁꯦ ꯔꯦꯁꯅꯦꯜ ꯅꯝꯕꯔꯁꯦ ꯀꯔꯝ ꯀꯔꯝꯕ ꯅꯝꯕꯔꯁꯦ ꯔꯦꯁꯅꯦꯜ ꯅꯝꯕꯔ ꯑꯣꯏꯒꯦ ꯍꯥꯏ ꯀꯥꯟꯗ, ꯅꯦꯆꯔꯦꯜ ꯅꯝꯕꯔꯁꯨ, ꯍꯣꯜ ꯅꯝꯕꯔꯁꯨ, ꯏꯟꯇꯤꯖꯔꯁꯨ, ꯂꯩꯔꯤꯕ ꯅꯝꯕꯔ ꯈꯨꯗꯤꯡꯃꯛꯁꯦ ꯂꯣꯏꯅꯃꯛꯁꯦ ꯔꯦꯁꯅꯦꯜ ꯅꯝꯕꯔꯅꯤ ꯍꯥꯏ꯫ ꯒ꯭ꯌꯥꯟ ꯇꯥꯕ꯭ꯔꯥ? ꯀꯃꯥꯏꯅꯅꯣ ꯍꯥꯏꯔꯀꯥꯟꯗ, ꯁꯦ, ꯁꯤꯗ 4 ꯍꯥꯏꯔꯁꯤ꯫ 4ꯁꯦ, ꯁꯥꯔ, 4ꯗꯨꯗꯤ ꯃꯈꯥꯗ ꯌꯥꯎꯗꯦ ꯀꯣ, 4 ꯈꯛꯇꯪ ꯑꯣꯏ, P ꯕꯥꯏ Qꯒꯤ ꯃꯑꯣꯡꯗ ꯂꯩꯇꯦ꯫ ꯑꯗꯨꯒ ꯀꯃꯥꯏꯅ ꯇꯧꯔꯒ ꯃꯥꯁꯦ ꯔꯦꯁꯅꯦꯜ ꯅꯝꯕꯔ ꯑꯣꯏꯗꯣꯏꯅꯣ? ꯆꯨꯝꯕ꯭ꯔꯥ? ꯑꯗꯣ ꯑꯩꯈꯣꯏꯅ 4ꯒꯤ ꯃꯈꯥꯁꯤꯗ 1 ꯏꯁꯤꯟꯕ ꯌꯥꯏ꯫ ꯌꯥꯕ꯭ꯔꯥ? 4ꯗ 1ꯅ ꯗꯤꯚꯥꯏꯠ ꯇꯧꯔꯗꯤ 4 ꯑꯗꯨꯝ ꯇꯥꯒꯅꯤ꯫ 4ꯗ 1ꯗ ꯗꯤꯚꯥꯏꯠ ꯇꯧꯔꯗꯤ 4 ꯑꯗꯨꯝ ꯇꯥꯒꯅꯤ꯫ ꯆꯨꯝꯃꯤꯀꯣ? ꯑꯗꯨꯅ ꯑꯩꯈꯣꯏꯅ ꯂꯩꯔꯤꯕ ꯏꯟꯇꯤꯖꯔꯁ ꯈꯨꯗꯤꯡꯃꯛꯁꯦ ꯃꯈꯥꯗ ꯑꯩꯈꯣꯏꯅ 1 ꯍꯥꯞꯆꯤꯜꯂꯀꯥꯟꯗ P ꯕꯥꯏ Qꯒꯤ ꯐꯣꯝꯗ ꯏꯕ ꯉꯝꯃꯤ꯫ That's why ꯀꯣ, all the integers numbers, ꯂꯩꯔꯤꯕ ꯏꯟꯇꯤꯖꯔꯁ ꯅꯝꯕꯔ ꯈꯨꯗꯤꯡꯃꯛꯁꯦ ꯑꯩꯈꯣꯏꯅ ꯔꯦꯁꯅꯦꯜ ꯅꯝꯕꯔꯅꯤ ꯍꯥꯏꯕ ꯉꯝꯃꯦ꯫ ꯌꯥꯅꯤꯀꯣ? ꯔꯦꯁꯅꯦꯜ ꯅꯝꯕꯔ ꯈꯪꯉꯅꯤ? ꯈꯪꯒꯗ꯭ꯔꯥ? ꯈꯪꯉꯅꯤꯀꯣ? ꯑꯣꯀꯦ꯫ ꯑꯗꯨꯗꯤ ꯑꯩꯈꯣꯏ ꯅꯦꯆꯔꯦꯜ ꯅꯝꯕꯔꯁꯨ ꯈꯪꯉꯦ, ꯔꯦꯁꯅꯦꯜ ꯅꯝꯕꯔꯁꯨ ꯈꯪꯉꯦ, ꯍꯣꯜ ꯅꯝꯕꯔꯁꯨ ꯈꯪꯉꯦ꯫ ꯑꯗꯩꯗꯤ ꯀꯔꯤ ꯈꯪꯉꯕ? ꯇꯥꯕ ꯑꯃꯨꯛ ꯌꯦꯡꯁꯤ꯫ ꯅꯝꯕꯔꯁꯤꯡꯁꯤꯒꯤ ꯃꯔꯛꯇ ꯏꯚꯟ ꯅꯝꯕꯔ ꯍꯥꯏꯕ ꯑꯃ, ꯑꯗꯨꯒ ꯑꯣꯗ ꯅꯝꯕꯔ ꯍꯥꯏꯕꯁꯨ ꯂꯩ꯫ ꯌꯥꯏꯀꯣ? Even number and the odd number. Even number ꯑꯗꯨꯒ ꯑꯣꯗ ꯅꯝꯕꯔ꯫ ꯏꯚꯟ ꯅꯝꯕꯔ ꯑꯗꯨꯒ ꯑꯣꯗ ꯅꯝꯕꯔ ꯀꯣ꯫ ꯏꯚꯟ ꯅꯝꯕꯔ ꯍꯥꯏꯔꯒꯗꯤ ꯃꯩꯇꯩꯂꯣꯟꯗ ꯍꯥꯏꯔꯗꯤ ꯀꯩꯅꯣ ꯍꯥꯏꯀꯥꯟꯗ ꯇꯨꯃꯥ ꯁꯨꯕ ꯅꯝꯕꯔ, ꯄꯤꯌꯥꯔ ꯄꯤꯌꯥꯔ ꯂꯩꯕ ꯅꯝꯕꯔ, ꯍꯥꯏꯗꯤ ꯑꯅꯤ ꯑꯅꯤ ꯀꯣ꯫ ꯃꯤꯟꯁ ꯃꯦꯊꯁꯀꯤ ꯇꯥꯔꯝꯗ ꯍꯥꯏꯔꯒꯅ 2ꯅ ꯗꯤꯚꯥꯏꯠ ꯇꯧꯕ ꯌꯥꯕ ꯅꯝꯕꯔ꯫ ꯌꯥꯏꯀꯣ? 2ꯅ ꯗꯤꯚꯥꯏꯠ ꯇꯧꯕ ꯌꯥꯕ ꯅꯝꯕꯔ ꯍꯥꯏꯔꯗꯤ 2ꯁꯦ 2ꯅ ꯗꯤꯚꯥꯏꯠ ꯇꯧꯕ ꯌꯥꯕ꯭ꯔꯣ? ꯌꯥꯕ꯭ꯔꯥ? ꯌꯥꯏꯀꯣ? 2 1ꯁꯦ 2꯫ 2ꯅ ꯗꯤꯚꯥꯏꯠ ꯇꯧꯕ ꯌꯥꯕ ꯍꯥꯏꯕꯗꯤ ꯃꯤꯟꯁ ꯃꯥꯒꯤ ꯔꯤꯃꯦꯟꯗꯔꯗꯨ 0 ꯇꯥꯕ꯫ ꯆꯨꯝꯃꯤꯀꯣ? ꯅꯣꯏꯅ ꯃꯦꯠꯁꯇ ꯇꯝꯃꯦ꯫ ꯁꯤꯅ ꯀꯔꯤ ꯀꯧꯋꯦꯕ? ꯗꯤꯚꯥꯏꯖꯔ ꯍꯥꯏꯕ꯭ꯔꯣ? ꯗꯤꯚꯥꯏꯖꯔ꯫ ꯁꯤꯅ ꯀꯔꯤ? ꯀꯣꯁꯦꯟ ꯀꯣ, ꯀꯣꯁꯦꯟ꯫ ꯑꯗꯨꯒ ꯁꯤꯅ ꯀꯔꯤ ꯀꯧꯋꯦꯕ? ꯗꯤꯕꯤꯗꯦꯟ꯫ ꯁꯤꯅ ꯀꯔꯤ ꯀꯧꯋꯦꯕ? ꯔꯤꯃꯦꯟꯗꯔ꯫ ꯃꯁꯤꯡ ꯑꯃꯅ ꯑꯦꯅꯤ ꯃꯁꯤꯡ ꯑꯃꯗ, ꯅꯝꯕꯔ ꯑꯃꯅ ꯅꯝꯕꯔ ꯑꯃꯗ ꯗꯤꯚꯥꯏꯠ ꯇꯧꯕ ꯌꯥꯏ ꯍꯥꯏꯕꯁꯦ ꯀꯔꯝꯕ ꯃꯇꯝꯗ ꯍꯥꯏꯒꯅꯤ ꯍꯥꯏ ꯀꯥꯟꯗ, ꯃꯥꯒꯤ ꯔꯤꯃꯦꯟꯗꯔꯁꯦ 0 ꯑꯣꯏꯔꯕ, ꯑꯗꯨ ꯑꯣꯏꯇꯥꯔꯗꯤ ꯃꯥꯁꯦ ꯗꯤꯚꯥꯏꯠ ꯇꯧꯕ ꯌꯥꯏ ꯍꯥꯏꯗꯣꯏꯅꯦꯕ ꯀꯣ꯫ ꯑꯣꯀꯦ, ꯑꯦꯛꯖꯥꯝꯄꯜ ꯑꯣꯏꯅ 6ꯁꯦ 2ꯅ ꯗꯤꯚꯥꯏꯠ ꯇꯧꯕ ꯌꯥꯏ ꯍꯥꯏꯔꯦ꯫ ꯑꯗꯨꯗꯤ ꯑꯩꯈꯣꯏꯅ ꯍꯥꯏꯗꯣꯏꯁꯦ, ꯌꯦꯟꯅ ꯌꯦꯜꯂꯅꯤ, 2 3 ꯖꯥ 6, 0 ꯂꯦꯝꯃꯦ꯫ ꯑꯗꯨꯅ ꯑꯩꯈꯣꯏꯅ we can say 6 is divisible by 2. 6ꯁꯦ 2ꯅ divide ꯇꯧꯕ ꯌꯥꯏ ꯍꯥꯏꯅꯤ꯫ ꯀꯔꯤꯒꯤꯅꯣ ꯍꯥꯏꯔꯤꯁꯦ? ꯔꯤꯃꯦꯟꯗꯔ 0 ꯑꯣꯏꯕꯒꯤ꯫ ꯔꯤꯃꯦꯟꯗꯔꯁꯦ 1 ꯑꯣꯏꯔꯝꯃꯗꯤ, ꯁꯦ ꯁꯄꯣꯁ 7, 7 ꯑꯣꯏꯔꯝꯃꯗꯤ ꯔꯤꯃꯦꯟꯗꯔ 1 ꯑꯣꯏꯔꯣꯏꯗ꯭ꯔꯥ? ꯑꯣꯏꯒꯅꯤ꯫ ꯑꯗꯨ ꯑꯣꯏꯇꯥꯔꯗꯤ ꯃꯥꯁꯦ ꯑꯩꯈꯣꯏꯅ 2ꯅ ꯗꯤꯚꯥꯏꯠ ꯇꯧꯕ ꯌꯥꯕ ꯀꯧꯕ꯭ꯔꯥ? ꯀꯧꯗꯦ ꯀꯣ꯫ 2ꯅ ꯗꯤꯚꯥꯏꯠ ꯇꯧꯕ ꯌꯥꯕ ꯀꯧꯗꯦ꯫ ꯑꯗꯨꯅ ꯍꯧꯖꯤꯛ ꯂꯥꯛꯀꯗꯧꯔꯤꯁꯦ ꯏꯚꯟ ꯅꯝꯕꯔ ꯍꯥꯏꯔꯒꯗꯤ ꯀꯔꯝ ꯀꯔꯝꯕ ꯅꯝꯕꯔꯅꯣ ꯍꯥꯏ ꯀꯥꯟꯗ, 2ꯅ ꯗꯤꯚꯥꯏꯠ ꯇꯧꯕ ꯌꯥꯕ ꯅꯝꯕꯔ 2, 4, 6, 8, 10, 12, ꯌꯥꯝ ꯂꯩꯈꯔꯦ ꯅꯠꯇ꯭ꯔꯥ? ꯁꯤꯁꯤꯡꯁꯦ ꯂꯣꯏꯅꯃꯛꯁꯦ 2ꯅ ꯗꯤꯚꯥꯏꯠ ꯇꯧꯕ ꯌꯥꯏ꯫ ꯍꯥꯏꯔꯤꯕ 2ꯅ ꯗꯤꯚꯥꯏꯠ ꯇꯧꯕ ꯌꯥꯕ ꯅꯝꯕꯔꯁꯤꯡꯁꯦ ꯑꯩꯈꯣꯏꯅ ꯀꯔꯤ ꯀꯧꯋꯦꯕ? Even number. Very good. Even number ꯀꯧꯋꯦꯀꯣ꯫ ꯑꯣꯗ ꯅꯝꯕꯔ ꯑꯃꯨꯛ ꯌꯦꯡꯉꯁꯤ꯫ ꯑꯣꯗ ꯅꯝꯕꯔ ꯍꯥꯏꯔꯒꯗꯤ 2ꯅ ꯗꯤꯚꯥꯏꯠ ꯇꯧꯕ ꯌꯥꯗꯕ ꯅꯝꯕꯔ꯫ ꯌꯥꯅꯤꯀꯣ? 2ꯅ ꯗꯤꯚꯥꯏꯠ ꯇꯧꯕ ꯌꯥꯗꯕ ꯅꯝꯕꯔ ꯀꯔꯤ ꯀꯔꯤ ꯂꯩ? 2ꯅ ꯗꯤꯚꯥꯏꯠ ꯇꯧꯕ ꯌꯥꯗꯕ ꯅꯝꯕꯔ ꯍꯥꯏꯗꯤ ꯉꯁꯥꯏ ꯑꯩꯈꯣꯏ ꯀꯔꯤ ꯍꯥꯏꯈꯤꯕ? ꯔꯤꯃꯦꯟꯗꯔꯗꯨ 0 ꯑꯣꯏꯗꯕ꯫ 0 ꯑꯣꯏꯗꯕ꯫ ꯌꯥꯔꯦꯀꯣ? ꯔꯤꯃꯦꯟꯗꯔ 0 ꯑꯣꯏꯗ꯭ꯔꯒꯗꯤ 2ꯅ ꯗꯤꯚꯥꯏꯠ ꯇꯧꯕ ꯌꯥꯗꯦ ꯍꯥꯏꯕꯅꯤ꯫ ꯆꯨꯝꯃꯦꯀꯣ? ꯑꯗꯨꯗꯤ 2ꯅ ꯗꯤꯚꯥꯏꯠ ꯇꯧꯕ ꯌꯥꯗꯕ ꯅꯝꯕꯔ ꯏꯌꯨ ꯍꯥꯏꯔꯒꯗꯤ 1, 3, 5, 7, 9, 11, 13, ꯃꯌꯥꯝ ꯑꯃ ꯂꯩꯈ꯭ꯔꯦ꯫ ꯌꯥꯝꯃꯦꯀꯣ? ꯁꯤꯒꯤ ꯅꯝꯕꯔꯁꯤꯡꯁꯤꯅ ꯑꯩꯈꯣꯏꯅ ꯑꯣꯗ ꯅꯝꯕꯔ ꯍꯥꯏꯔ ꯈꯪꯅꯒꯅꯤ꯫ ꯌꯥꯔꯅꯤ ꯀꯣ? ꯃꯈꯥ ꯇꯥꯕ ꯑꯃꯨꯛ ꯌꯦꯡꯉꯤꯁꯤꯔꯥ? ꯑꯣꯗꯒꯤ ꯃꯊꯪꯗ ꯑꯩꯈꯣꯏꯅ ꯅꯝꯕꯔ ꯑꯃꯃꯨꯛ ꯌꯦꯡꯕ ꯌꯥꯏ ꯀꯣ꯫ ꯄ꯭ꯔꯥꯏꯝ ꯅꯝꯕꯔ ꯅꯠꯇ꯭ꯔꯒꯅ ꯀꯣ, ꯄ꯭ꯔꯥꯏꯝ ꯅꯝꯕꯔ ꯍꯥꯟꯅ ꯌꯦꯡꯉꯨꯁꯤ꯫ Prime number. ꯑꯗꯣ ꯍꯥꯏꯔꯤꯕꯁꯤꯒꯤ ꯅꯝꯕꯔ ꯃꯌꯥꯝꯁꯦ ꯔꯦꯁꯅꯦꯜ ꯅꯝꯕꯔ ꯉꯥꯛꯇꯅꯤꯀꯣ ꯂꯣꯏꯅ꯫ ꯏꯚꯟ ꯅꯝꯕꯔꯁꯨ ꯔꯦꯁꯅꯦꯜ ꯅꯝꯕꯔꯅꯤ, ꯑꯣꯗ ꯅꯝꯕꯔꯁꯨ ꯔꯦꯁꯅꯦꯜ ꯅꯝꯕꯔꯅꯤ, ꯅꯦꯆꯔꯦꯜ ꯅꯝꯕꯔꯁꯨ ꯀꯔꯤ? ꯔꯦꯁꯅꯦꯜ ꯅꯝꯕꯔꯅꯤ, ꯍꯣꯜ ꯅꯝꯕꯔꯁꯨ ꯔꯦꯁꯅꯦꯜ ꯅꯝꯕꯔꯅꯤ ꯀꯣ꯫ ꯍꯧꯖꯤꯛ ꯑꯃꯨꯛ ꯄ꯭ꯔꯥꯏꯝ ꯅꯝꯕꯔ ꯀꯣ꯫ ꯄ꯭ꯔꯥꯏꯝ ꯅꯝꯕꯔꯁꯦ ꯀꯩꯅꯣ ꯌꯦꯡꯁꯤ꯫ ꯄ꯭ꯔꯥꯏꯝ ꯅꯝꯕꯔꯁꯦ ꯀꯩꯅꯣ ꯍꯥꯏ ꯀꯥꯟꯗ, ꯃꯥꯁꯦ ꯅꯣꯏ ꯑꯉꯥꯡꯁꯤꯡꯗꯗꯤ ꯑꯩꯈꯣꯏꯅ ꯍꯥꯏꯗꯣꯏꯁꯦ, ꯃꯁꯤꯡ ꯃꯁꯥꯃꯛ ꯅꯠꯇ꯭ꯔꯒ 1 ꯀꯣ, ꯑꯅꯤꯁꯤ ꯅꯠꯇꯅ ꯑꯇꯣꯞꯄ ꯅꯝꯕꯔꯅ ꯗꯤꯚꯥꯏꯠ ꯇꯧꯕ ꯌꯥꯗꯕ ꯅꯝꯕꯔ ꯀꯣ꯫ ꯑꯃꯨꯛꯀ ꯍꯥꯏꯔꯛꯀꯦ ꯌꯦꯡꯉꯣ꯫ ꯃꯁꯤꯡ ꯃꯁꯥꯃꯛ ꯀꯣ, ꯃꯁꯤꯡ ꯃꯁꯥ ꯑꯩꯈꯣꯏ 7 ꯂꯧꯔꯣ꯫ 7꯫ 7ꯁꯦ ꯀꯅꯥꯅ ꯌꯦꯟꯊꯣꯛꯄ ꯌꯥꯏ? 1ꯅ ꯌꯦꯟꯕ ꯌꯥꯒꯅꯤ꯫ 1 7 ꯖꯥ 7, 0 ꯀꯣ꯫ 7ꯁꯦ 7ꯅ ꯌꯦꯟꯕ ꯌꯥꯏ꯫ 7 1 ꯖꯥ 7, 0꯫ ꯔꯤꯃꯦꯟꯗꯔ 0 0 ꯑꯣꯏꯕꯅꯤꯅ ꯌꯦꯟꯕ ꯌꯥꯏ ꯍꯥꯏꯗꯨꯅꯤ ꯅꯠꯇ꯭ꯔꯥ? ꯀꯅꯥ ꯀꯅꯥꯅ ꯌꯦꯟꯕ ꯌꯥꯏ 7ꯁꯦ? 7ꯗ ꯌꯦꯟꯕ ꯌꯥꯏꯁꯦ ꯕꯥꯏ 1ꯒ 7ꯒ꯫ ꯑꯇꯣꯞꯄꯅ ꯌꯦꯟꯕ ꯌꯥꯕ꯭ꯔꯥ ꯌꯦꯡꯉꯨ꯫ ꯁꯤꯗ 2ꯅ ꯌꯦꯜꯂꯗꯤ 2 3 ꯖꯥ 6, 1 ꯂꯦꯝꯕ꯭ꯔꯥ? 1 ꯂꯦꯝꯃꯗꯤ ꯃꯥꯁꯦ ꯌꯦꯟꯕ ꯌꯥꯕ ꯀꯧꯕ꯭ꯔꯥ? ꯀꯧꯗꯦ꯫ ꯑꯣꯀꯦ꯫ 3ꯅ ꯑꯃꯨꯛ ꯌꯦꯜꯂꯣ ꯀꯣ꯫ 3 ꯀꯌꯥ? 3 2 ꯖꯥ 6 ꯀꯣ꯫ ꯔꯤꯃꯦꯟꯗꯔ ꯀꯌꯥ? 1꯫ ꯌꯥꯕ꯭ꯔꯥ? ꯌꯥꯗꯦ꯫ 4ꯅꯁꯨ ꯌꯥꯗꯦ ꯀꯣ, 5ꯅꯁꯨ ꯌꯥꯗꯦ, 6ꯅꯁꯨ ꯌꯥꯗꯦ꯫ ꯑꯗꯨꯅ ꯄ꯭ꯔꯥꯏꯝ ꯅꯝꯕꯔ ꯍꯥꯏꯁꯦ ꯀꯩꯅꯣ ꯍꯥꯏꯀꯥꯟꯗ, ꯃꯁꯤꯡ ꯃꯁꯥꯃꯛ ꯑꯃꯗꯤ 1, ꯃꯁꯤꯡ ꯃꯁꯥꯃꯛ ꯑꯃꯗꯤ 1 ꯅꯠꯇꯅ ꯑꯇꯣꯞꯄ ꯅꯝꯕꯔꯅ ꯌꯦꯟꯕ ꯌꯥꯗꯕ ꯑꯗꯨꯒꯨꯝꯕ ꯅꯝꯕꯔꯁꯤꯡꯗꯣ, ꯑꯗꯨ ꯑꯩꯈꯣꯏꯅ ꯄ꯭ꯔꯥꯏꯝ ꯅꯝꯕꯔ ꯍꯥꯏꯅ ꯈꯪꯅꯒꯅꯤ꯫ ꯌꯥꯔꯕ꯭ꯔꯥ? ꯌꯥꯔꯦꯀꯣ? ꯌꯥꯔꯅꯤ? ꯑꯣꯀꯦ, ꯒꯨꯗ꯫ ꯑꯃꯨꯛꯀ ꯍꯟꯅ ꯍꯥꯏꯔꯛꯀꯦ, ꯄ꯭ꯔꯥꯏꯝ ꯅꯝꯕꯔ ꯍꯥꯏꯗꯤ ꯀꯔꯤꯅꯣ? ꯃꯁꯤꯡ ꯃꯁꯥꯃꯛ ꯑꯃꯗꯤ 1 ꯅꯠꯇꯅ ꯑꯇꯣꯞꯄ ꯅꯝꯕꯔꯅ ꯗꯤꯚꯥꯏꯠ ꯇꯧꯕ ꯌꯥꯗꯕ ꯅꯝꯕꯔꯁꯤꯡꯗꯣ ꯑꯩꯈꯣꯏꯅ ꯄ꯭ꯔꯥꯏꯝ ꯅꯝꯕꯔ ꯍꯥꯏꯅ ꯈꯪꯅꯒꯅꯤꯀꯣ꯫ ꯑꯦꯛꯖꯥꯝꯄꯜ ꯑꯣꯏꯅ ꯄ꯭ꯔꯥꯏꯝ ꯅꯝꯕꯔꯁꯦ 2ꯁꯤꯁꯨ ꯄ꯭ꯔꯥꯏꯝ ꯅꯝꯕꯔ ꯑꯣꯏꯗꯣꯏꯅꯤ꯫ ꯀꯔꯤꯒꯤꯅꯣ? 2ꯁꯦ ꯃꯁꯤꯡ ꯃꯁꯥꯃꯛ ꯑꯃꯗꯤ 1 ꯅꯠꯇꯅ ꯑꯇꯣꯞꯄ ꯅꯝꯕꯔꯅ ꯆꯦꯟꯕ ꯌꯥꯗꯦ꯫ ꯌꯥꯕ꯭ꯔꯣ? ꯌꯥꯗꯦꯀꯣ? ꯃꯥꯁꯦ 1ꯒ 2ꯒ ꯈꯛꯇꯅ ꯆꯦꯟꯕ ꯌꯥꯏ, ꯑꯇꯣꯞꯄꯅ ꯌꯥꯗꯦ꯫ ꯃꯔꯝ ꯑꯗꯨꯅ ꯃꯥꯁꯦ ꯄ꯭ꯔꯥꯏꯝ ꯅꯝꯕꯔ ꯑꯣꯏꯒꯅꯤ ꯀꯣ꯫ 3ꯗꯤ ꯄ꯭ꯔꯥꯏꯝ ꯅꯝꯕꯔ ꯑꯣꯏꯕ꯭ꯔꯥ? ꯑꯣꯏ꯫ 5ꯇꯤ ꯑꯣꯏꯕ꯭ꯔꯥ? ꯑꯣꯏ꯫ 7, 9, ꯁꯣꯔꯤ, 9 ꯑꯣꯏꯗꯦ꯫ 11, 13 ꯀꯣ, ꯑꯗꯩꯗꯤ 17, 19꯫ ꯍꯥꯏꯔꯤꯕ ꯅꯝꯕꯔꯁꯤꯡꯁꯦ ꯃꯁꯤꯡ ꯃꯁꯥꯃꯛ ꯑꯃꯗꯤ 1 ꯅꯠꯇꯅ ꯑꯇꯣꯞꯄꯅ ꯆꯦꯟꯕ ꯌꯥꯗꯕ ꯅꯝꯕꯔꯅꯤ꯫ ꯃꯔꯝ ꯑꯗꯨꯅ ꯃꯈꯣꯏꯁꯦ ꯑꯩꯈꯣꯏꯅ ꯄ꯭ꯔꯥꯏꯝ ꯅꯝꯕꯔ ꯍꯥꯏꯔ ꯈꯪꯅꯩ꯫ ꯌꯥꯔꯅꯤ꯫ ꯑꯗꯣ ꯑꯔꯣꯏꯕ ꯑꯣꯏꯅ ꯅꯝꯕꯔꯒꯤ ꯁꯤꯁꯇꯦꯝꯁꯤꯗ ꯑꯩꯈꯣꯏꯅ ꯀꯝꯄꯣꯖꯤꯠ ꯅꯝꯕꯔꯁꯤꯒ ꯑꯃꯨꯛꯇ ꯌꯦꯡꯉꯝꯁꯤ꯫ ꯀꯝꯄꯣꯖꯤꯠ ꯅꯝꯕꯔ ꯀꯣ, ꯀꯝꯄꯣꯖꯤꯠ ꯅꯝꯕꯔ ꯍꯥꯏꯔꯒꯗꯤ ꯀꯔꯤꯅꯣ ꯍꯥꯏꯀꯥꯟꯗ, ꯏꯔꯥꯏ ꯂꯥꯏꯅ ꯀꯣ, ꯄ꯭ꯔꯥꯏꯝ ꯅꯝꯕꯔ ꯅꯠꯇꯕ ꯑꯇꯣꯞꯄ ꯅꯝꯕꯔ ꯃꯈꯩꯗꯣ ꯂꯣꯏꯅ ꯀꯝꯄꯣꯖꯤꯠ ꯅꯝꯕꯔ ꯀꯧꯋꯦ꯫ ꯌꯥꯅꯤꯀꯣ? ꯄ꯭ꯔꯥꯏꯝ ꯅꯝꯕꯔ ꯅꯠꯇꯕ ꯑꯇꯣꯞꯄ ꯅꯝꯕꯔ ꯃꯈꯩ ꯑꯩꯈꯣꯏꯅ ꯀꯝꯄꯣꯖꯤꯠ ꯅꯝꯕꯔ ꯍꯥꯏꯅ ꯈꯪꯅꯩ꯫ ꯑꯗꯨꯕꯨ ꯈꯤꯇꯪ ꯍꯥꯌꯔ ꯁ꯭ꯇꯦꯟꯗꯔꯗꯇꯗꯤ ꯑꯩꯈꯣꯏꯅ ꯈꯪꯅꯗꯣꯏꯁꯦ ꯃꯥꯒꯤ ꯐꯦꯛꯇꯔ ꯑꯅꯤꯗꯒꯤ ꯍꯦꯟꯅ ꯂꯩꯕ ꯅꯝꯕꯔ, ꯐꯦꯛꯇꯔ ꯑꯅꯤꯗꯒꯤ ꯍꯦꯟꯅ ꯂꯩꯕ ꯅꯝꯕꯔꯁꯤꯡꯗꯣ ꯑꯗꯨ ꯑꯩꯈꯣꯏꯅ ꯀꯝꯄꯣꯖꯤꯠ ꯅꯝꯕꯔ ꯍꯥꯏꯅ ꯈꯪꯅꯩ꯫ ꯐꯦꯛꯇꯔ ꯍꯥꯏꯕꯗꯤ ꯀꯩꯅꯣ ꯍꯥꯏ ꯀꯥꯟꯗ, ꯁꯤ ꯅꯝꯕꯔ 6ꯁꯦ ꯂꯧꯔꯁꯤ꯫ 6ꯁꯦ ꯑꯩꯈꯣꯏ ꯀꯣ, 6ꯁꯦ ꯑꯩꯈꯣꯏ 2ꯅꯁꯨ ꯗꯤꯚꯥꯏꯠ ꯇꯧꯕ ꯌꯥꯏ꯫ ꯌꯥꯕ꯭ꯔꯥ? 2 3ꯖꯥ 6, 0 ꯂꯦꯝꯃꯤ꯫ 3ꯅꯁꯨ ꯗꯤꯚꯥꯏꯠ ꯇꯧꯕ ꯌꯥꯕ꯭ꯔꯥ? ꯌꯥꯏ꯫ 3 2ꯖꯥ 6, ꯌꯥꯏꯀꯣ? 1ꯅꯁꯨ ꯗꯤꯚꯥꯏꯠ ꯇꯧꯕ ꯌꯥꯕ꯭ꯔꯥ? ꯌꯥꯏ꯫ 6ꯅꯁꯨ ꯗꯤꯚꯥꯏꯠ ꯇꯧꯕ ꯌꯥꯕ꯭ꯔꯥ? ꯌꯥꯏ꯫ ꯁꯤꯒꯤ ꯃꯉꯣꯟꯗ ꯗꯤꯚꯥꯏꯠ ꯇꯧꯕ ꯌꯥꯔꯤꯕ ꯅꯝꯕꯔꯁꯤꯡꯁꯦ, ꯁꯦ 6ꯀꯤ ꯐꯦꯛꯇꯔ ꯍꯥꯏꯅ ꯈꯪꯅꯩꯕ꯫ ꯌꯥꯅꯤꯀꯣ? ꯅꯝꯕꯔ ꯑꯃꯒꯤ ꯐꯦꯛꯇꯔ ꯍꯥꯏꯕꯁꯦ ꯃꯉꯣꯟꯗ ꯗꯤꯚꯥꯏꯠ ꯇꯧꯕ ꯌꯥꯕ ꯅꯝꯕꯔꯁꯤꯡꯗꯣ ꯑꯩꯈꯣꯏꯅ ꯃꯥꯒꯤ ꯐꯦꯛꯇꯔꯅꯤ ꯍꯥꯏꯒꯅꯦꯕ ꯀꯣ꯫ ꯑꯗꯨꯗꯤ 10ꯒꯤ ꯐꯦꯛꯇꯔꯗꯤ ꯀꯅꯥ ꯀꯅꯥ ꯂꯩꯒꯅꯤ? 10 ꯃꯁꯥꯃꯛ ꯑꯃ ꯂꯩꯔꯅꯤ, 1 ꯑꯃ ꯂꯩꯔꯅꯤ, ꯆꯨꯝꯕ꯭ꯔꯥ? ꯑꯗꯩꯗꯤ 10ꯗ ꯀꯅꯥ ꯆꯦꯟꯕ ꯌꯥꯏ? 2ꯅ ꯆꯦꯟꯕ ꯌꯥꯏ꯫ 2 5 ꯖꯦ 10, ꯑꯗꯩ 5ꯁꯨ ꯂꯩ ꯀꯣ꯫ ꯑꯗꯨꯗꯤ ꯐꯦꯛꯇꯔ ꯀꯌꯥ ꯁꯨꯔꯦ? 4꯫ ꯐꯦꯛꯇꯔ 4 ꯁꯨꯔꯒꯗꯤ ꯉꯁꯥꯏꯒꯤ 10ꯗꯣ ꯀꯝꯄꯣꯖꯤꯠ ꯅꯝꯕꯔ ꯑꯣꯏꯗꯣꯏꯕ ꯀꯣ꯫ ꯍꯥꯏꯗꯤ ꯐꯦꯛꯇꯔ ꯑꯅꯤꯗꯒꯤ ꯍꯦꯟꯅ ꯂꯩꯕ ꯅꯝꯕꯔꯁꯤꯡꯗꯣ ꯑꯗꯣ ꯑꯩꯈꯣꯏꯅ ꯀꯝꯄꯣꯖꯤꯠ ꯅꯝꯕꯔ ꯑꯣꯏ ꯍꯥꯏꯀꯣ꯫ ꯑꯗꯨꯅ ꯐꯦꯛꯇꯔ ꯑꯅꯤꯗꯒꯤ ꯍꯦꯟꯕ ꯍꯥꯏꯔꯛꯑꯒꯗꯤ ꯀꯔꯤ ꯀꯔꯤ ꯑꯣꯏꯔꯝꯅꯤ ꯍꯥꯏ ꯀꯥꯟꯗ, ꯁꯦ 4ꯅꯦ, 6 ꯀꯣ, 8, 9, 10, 12, 14, 15, 16 ꯀꯣ, ꯁꯨꯃꯥꯏꯅ ꯃꯌꯥꯝ ꯑꯃ ꯂꯩꯔꯦ꯫ ꯍꯥꯏꯔꯤꯕ ꯅꯝꯕꯔꯁꯤꯡꯁꯦ ꯑꯩꯈꯣꯏꯅ ꯀꯔꯤ ꯀꯧꯋꯦꯕ? ꯀꯝꯄꯣꯖꯤꯠ ꯅꯝꯕꯔ꯫ ꯌꯥꯅꯤꯀꯣ? ꯑꯗꯨꯗꯤ ꯉꯁꯤꯒꯤ ꯑꯣꯏꯅ ꯑꯩꯈꯣꯏꯅ ꯈꯪꯉꯤꯁꯦ, ꯏꯚꯟ ꯅꯝꯕꯔ, ꯑꯣꯗ ꯅꯝꯕꯔ ꯈꯪꯉꯦ, ꯄ꯭ꯔꯥꯏꯝ ꯅꯝꯕꯔ ꯈꯪꯉꯦ, ꯀꯝꯄꯣꯖꯤꯠ ꯅꯝꯕꯔ ꯈꯪꯉꯦ꯫ ꯁꯤꯒꯤ ꯃꯃꯥꯡꯗ ꯑꯩꯈꯣꯏꯅ ꯈꯪꯈꯩꯗꯣ ꯅꯦꯆꯔꯦꯜ ꯅꯝꯕꯔ ꯈꯪꯈ꯭ꯔꯦ, ꯌꯥꯏꯀꯣ? ꯑꯗꯩꯗꯤ ꯀꯩ ꯈꯪꯈ꯭ꯔꯦ? ꯍꯣꯜ ꯅꯝꯕꯔ ꯈꯪꯈ꯭ꯔꯦ꯫ ꯃꯊꯪꯗ ꯀꯩ ꯈꯪꯈ꯭ꯔꯦ? ꯏꯟꯇꯤꯖꯔꯁꯨ ꯈꯪꯈ꯭ꯔꯦ, ꯏꯟꯇꯤꯖꯔ ꯈꯪꯈ꯭ꯔꯦ꯫ ꯑꯗꯨꯒ ꯑꯃꯅ ꯔꯦꯁꯅꯦꯜ ꯅꯝꯕꯔꯁꯨ ꯈꯪꯈ꯭ꯔꯦ, ꯔꯦꯁꯅꯦꯜ ꯅꯝꯕꯔ꯫ ꯌꯥꯔꯦꯀꯣ? ꯑꯗꯨ ꯉꯁꯤꯒꯤꯗꯤ ꯁꯤꯗ ꯂꯣꯏꯁꯤꯟꯁꯦ꯫ ꯑꯗꯨꯒ ꯃꯊꯪꯒꯤ ꯀ꯭ꯂꯥꯁꯇꯅꯦ ꯐ꯭ꯔꯦꯛꯁꯟ ꯇꯥꯛꯀꯦ꯫ ꯐ꯭ꯔꯦꯛꯁꯟ ꯍꯥꯏꯕꯁꯤ ꯀꯩꯅꯣ ꯌꯦꯡꯁꯤ꯫ ꯐ꯭ꯔꯦꯛꯁꯟꯁꯤꯗ ꯀꯃꯥꯏꯅ ꯇꯧꯔꯒ ꯑꯩꯈꯣꯏꯅ ꯐ꯭ꯔꯦꯛꯁꯟ ꯑꯅꯤ ꯄ꯭ꯂꯁ ꯇꯧꯒꯅꯤ, ꯐ꯭ꯔꯦꯛꯁꯟ ꯑꯅꯤ ꯁꯕꯁꯇ꯭ꯔꯦꯛꯁꯟ ꯀꯃꯥꯏꯅ ꯇꯧꯒꯅꯤ, ꯐ꯭ꯔꯦꯛꯁꯟ ꯑꯅꯤ ꯃꯜꯇꯤꯄ꯭ꯂꯤꯀꯦꯁꯟ ꯀꯃꯥꯏꯅ ꯇꯧꯒꯅꯤ ꯀꯣ, ꯐ꯭ꯔꯦꯛꯁꯟ ꯑꯅꯤ ꯗꯤꯚꯥꯏꯠ ꯀꯔꯝꯅ ꯇꯧꯒꯅꯤ ꯍꯥꯏꯕ ꯃꯌꯥꯝꯗꯣ ꯌꯦꯡꯁꯤꯀꯣ꯫ ꯑꯗꯨꯒ ꯀꯅꯥꯒꯨꯝꯕ ꯍꯥꯏꯔꯤꯕꯁꯤꯒꯤ natural number, whole number, integers, rational number ꯀꯣ, ꯄ꯭ꯔꯥꯏꯝ ꯅꯝꯕꯔ, ꯀꯝꯄꯣꯖꯤꯠ ꯅꯝꯕꯔ, ꯂꯩꯔꯤꯕ ꯏꯚꯟ ꯅꯝꯕꯔ, ꯑꯣꯗ ꯅꯝꯕꯔꯁꯤꯡꯁꯦ ꯈꯪꯗꯕ ꯌꯥꯎꯔꯒꯗꯤ ꯁꯤꯒꯤ ꯚꯤꯗꯤꯑꯣꯁꯦ ꯑꯃꯨꯛꯀ ꯑꯃꯨꯛ ꯍꯜꯂꯒ ꯌꯦꯡꯉꯨꯀꯣ ꯃꯀꯣꯛꯇꯒꯤ꯫ And